ꯃꯣꯅꯤ ꯇꯤꯚꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯆꯤꯐ ꯃꯤꯅꯤꯁꯇꯔ ꯑꯦꯟ ꯕꯤꯔꯦꯟꯅ ꯉꯁꯤ ꯐꯥꯔꯁ MRꯗ ꯄꯥꯡꯊꯣꯛꯄ ꯑꯦꯟꯇꯤ ꯇꯦꯔꯣꯔꯤꯖꯝ ꯗꯦ 2022ꯒꯤ ꯊꯧꯔꯝꯗ ꯁꯔꯨꯛ ꯌꯥꯕꯒ ꯂꯣꯏꯅꯅ ꯇꯦꯔꯣꯔꯤꯖꯝꯕꯨ ꯁꯧꯒꯠꯇꯅꯕ ꯑꯃꯗꯤ ꯃꯤꯑꯣꯏꯕꯒꯤ ꯄꯨꯟꯁꯤꯕꯨ ꯁꯤꯡꯅꯔꯤꯕꯁꯤꯡ ꯑꯗꯨ ꯂꯦꯝꯅ ꯊꯥꯔꯣꯏ ꯍꯥꯏꯅ ꯋꯥꯔꯦꯞ ꯂꯧꯈꯤ꯫ ꯊꯧꯔꯝ ꯑꯗꯨꯗ ꯃꯤꯅꯤꯁꯇꯔ ꯇꯤ.ꯑꯩꯆ. ꯕꯤꯁ꯭ꯋꯖꯤꯠ ꯁꯤꯡꯒ ꯂꯣꯏꯅꯅ MLAꯁꯤꯡ ꯑꯃꯗꯤ ꯑꯇꯩ ꯗꯤꯒꯅꯤꯇꯔꯤꯁꯤꯡꯁꯨ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯗ, ꯇꯦꯔꯣꯔꯤꯖꯝ ꯑꯃꯗꯤ ꯚꯥꯏꯑꯣꯂꯦꯟꯁꯄꯨ ꯁꯄꯣꯔꯠ ꯇꯧꯔꯣꯏ ꯑꯃꯗꯤ ꯇꯪꯗꯨ ꯂꯩꯇꯥꯕ, ꯁꯥꯟꯇꯤ ꯂꯩꯕ ꯂꯩꯕꯥꯛ ꯑꯃ ꯑꯣꯏꯅꯕ ꯍꯣꯠꯅꯒꯅꯤ꯫ ꯃꯍꯥꯛꯅ ꯃꯈꯥ ꯇꯥꯔꯗꯨꯅ ꯑꯩꯈꯣꯏꯒꯤ ꯁꯣꯁꯥꯏꯇꯤꯗ ꯇꯦꯔꯣꯔꯤꯖꯝꯒꯤ ꯃꯐꯝ ꯂꯩꯇꯦ ꯑꯃꯗꯤ ꯁꯥꯟꯇꯤ ꯊꯨꯒꯥꯏꯕ ꯃꯤꯑꯣꯏꯁꯤꯡꯕꯨ ꯂꯣꯒꯤ ꯃꯇꯨꯡ ꯏꯟꯅ ꯆꯩꯔꯥꯛ ꯄꯤꯒꯅꯤ ꯍꯥꯏꯅꯁꯨ ꯐꯣꯡꯗꯣꯛꯈꯤ꯫ ꯉꯁꯤ ꯀꯣꯡꯒ꯭ꯔꯦꯁ ꯚꯋꯟꯗ 31ꯁꯨꯕ ꯔꯥꯖꯤꯕ ꯒꯥꯟꯙꯤ ꯂꯩꯈꯤꯗꯕꯒꯤ ꯅꯨꯃꯤꯠ ꯄꯥꯂꯜ ꯄꯥꯡꯊꯣꯛꯈ꯭ꯔꯦ꯫ ꯊꯧꯔꯝ ꯑꯗꯨꯗ CLP leader ꯑꯣ ꯏꯕꯣꯕꯤ, MPCCꯒꯤ ꯄ꯭ꯔꯁꯤꯗꯦꯟꯠ ꯀꯦ ꯃꯦꯘꯆꯟꯗ꯭ꯔ, CWC member Lekhangam, MLA T H. ꯂꯣꯀꯦꯁꯣꯔꯒ ꯂꯣꯏꯅꯅ ꯁꯦꯅꯤꯌꯔ ꯀꯣꯡꯒ꯭ꯔꯦꯁ ꯂꯤꯗꯔ, ꯌꯨꯊ ꯀꯣꯡꯒ꯭ꯔꯦꯁ, ꯃꯍꯤꯂꯥ ꯀꯣꯡꯒ꯭ꯔꯦꯁ, ꯁꯦꯕꯥ ꯗꯜ, ꯃꯦꯗꯤꯌꯥ ꯁꯦꯜꯁꯨ ꯁꯔꯨꯛ ꯌꯥꯈꯤ꯫ ꯊꯧꯔꯝ ꯑꯗꯨꯗ CLP leader ꯑꯣ ꯏꯕꯣꯕꯤꯅ ꯐꯣꯡꯗꯣꯛꯈꯤꯕꯗ, ꯀꯣꯡꯒ꯭ꯔꯦꯁꯅ ꯇꯦꯔꯣꯔꯤꯖꯝ ꯀꯣꯟꯗꯦꯝ ꯇꯧꯕꯇ ꯅꯠꯇꯅ ꯍꯤꯡꯁꯥꯒꯤ ꯊꯕꯛꯁꯤꯡ ꯇꯧꯗꯦ ꯑꯃꯗꯤ ꯑꯍꯤꯡꯁꯥꯗ ꯊꯥꯖꯕ ꯊꯝꯕ ꯑꯗꯨꯒꯨꯝꯕ ꯂꯤꯔꯕ ꯄꯥꯔꯇꯤ ꯑꯃꯗꯤ ꯇꯦꯔꯣꯔꯤꯖꯝꯅ ꯃꯔꯝ ꯑꯣꯏꯔꯒ ꯔꯥꯖꯤꯕ ꯒꯥꯟꯙꯤꯕꯨ ꯃꯅꯤꯡ ꯃꯇꯝ ꯆꯥꯗꯅ ꯂꯩꯈꯤꯗꯕ ꯑꯁꯤ ꯂꯥꯏꯕꯛ ꯊꯤꯕꯅꯤ ꯑꯃꯗꯤ ꯇꯦꯔꯣꯔꯤꯖꯝꯒꯤ ꯃꯥꯌꯣꯛꯇ ꯀꯣꯡꯒ꯭ꯔꯦꯁꯅ ꯃꯇꯝ ꯄꯨꯝꯕꯗ ꯂꯦꯞꯀꯅꯤ ꯍꯥꯏꯅ ꯐꯣꯡꯗꯣꯛꯈꯤ꯫ ꯚꯥꯔꯠꯀꯤ ꯄ꯭ꯔꯥꯏꯝ ꯃꯤꯅꯤꯁꯇꯔ ꯑꯣꯏꯕꯤꯔꯝꯕ ꯁ꯭ꯔꯤ ꯔꯥꯖꯤꯕꯖꯤ ꯌꯥꯝꯅ ꯃꯤꯅꯨꯡꯁꯤ ꯂꯩꯇꯕ ꯃꯑꯣꯡꯗ ꯍꯥꯠꯈꯤꯕ ꯑꯗꯨꯒꯨꯝꯕ 31ꯔꯛ ꯁꯨꯕ ꯅꯨꯃꯤꯠꯅꯤ꯫ ꯃꯁꯤ ꯑꯩꯈꯣꯏꯅ ꯖꯥꯇꯤꯒꯤ ꯍꯥꯏꯕ ꯇꯥꯔꯦ, ꯈꯔ ꯍꯦꯟꯅ ꯆꯥꯎꯅ ꯍꯥꯏꯔꯒꯅ ꯇꯦꯔꯣꯔꯤꯖꯝꯒꯤ, ꯇꯦꯔꯣꯔꯤꯁꯀꯤ ꯊꯧꯑꯣꯡꯁꯤꯕꯨ ꯑꯩꯈꯣꯏ ꯀꯟꯗꯦꯝ ꯇꯧꯕꯒ ꯂꯣꯏꯅꯅ ꯑꯩꯈꯣꯏ ꯀꯣꯡꯒ꯭ꯔꯦꯁꯇꯤ ꯃꯇꯝ ꯄꯨꯝꯅꯃꯛꯇ ꯍꯤꯡꯁꯥꯗ ꯊꯥꯖꯗꯕ, ꯑꯍꯤꯡꯁꯥꯗ, ꯅꯣꯟ ꯚꯥꯏꯑꯣꯂꯦꯟꯁꯇ ꯊꯥꯖꯕ ꯑꯗꯨꯒꯨꯝꯕ ꯄ꯭ꯔꯤꯊꯤꯕꯤꯒꯤ ꯃꯅꯨꯡꯗ ꯍꯥꯏꯕ ꯇꯥꯏ, ꯈ꯭ꯋꯥꯏꯗꯒꯤ ꯍꯦꯟꯅ ꯂꯤꯔꯕ ꯑꯗꯨꯒꯨꯝꯕ ꯑꯣꯔꯒꯅꯥꯏꯖꯦꯁꯟ ꯑꯃꯅꯤ꯫ ꯑꯗꯨꯅ ꯑꯩꯈꯣꯏ ꯀꯣꯡꯒ꯭ꯔꯦꯁ ꯀꯔꯃꯤ ꯄꯨꯝꯅꯃꯛꯅ ꯁꯤꯒꯨꯝꯕ ꯍꯤꯡꯁꯥꯅ, ꯇꯦꯔꯣꯔꯤꯖꯝ ꯇꯧꯔꯒ ꯚꯥꯔꯠꯀꯤ ꯄ꯭ꯔꯥꯏꯝ ꯃꯤꯅꯤꯁꯇꯔ ꯃꯅꯨꯡ ꯃꯇꯝ ꯆꯥꯗꯅ ꯂꯩꯈꯤꯗꯕꯁꯤ ꯈ꯭ꯋꯥꯏꯗꯒꯤ ꯍꯦꯟꯅ ꯂꯥꯏꯕꯛ ꯊꯤꯕ ꯍꯥꯏꯕ ꯇꯥꯔꯦ꯫ ꯃꯍꯥꯛꯀꯤ ꯂꯩꯈꯤꯗꯕꯒꯤ 31ꯔꯛ ꯁꯨꯕ ꯅꯨꯃꯤꯠ ꯑꯗꯨꯅꯤ ꯑꯩꯈꯣꯏꯅ ꯇꯦꯔꯣꯔꯤꯖꯝꯒꯤ ꯃꯥꯌꯣꯛꯇ, ꯅꯣꯟ ꯚꯥꯏꯑꯣꯂꯦꯟꯁꯀꯤ ꯃꯥꯌꯣꯛꯇ ꯂꯦꯞꯄ ꯅꯨꯃꯤꯠ ꯍꯥꯏ꯫ ꯅꯥꯀꯜ ꯑꯃꯔꯣꯝꯗ, MPCCꯒꯤ ꯄ꯭ꯔꯁꯤꯗꯦꯟꯠ ꯀꯦ ꯃꯦꯘꯆꯟꯗ꯭ꯔꯅ ꯍꯥꯏꯕꯗ, ꯃꯅꯤꯄꯨꯔꯗ ꯄꯣꯄꯤ ꯄꯥꯝꯕꯤ ꯊꯥꯗꯅꯕ ꯒꯣꯚꯔꯟꯃꯦꯟꯠꯅ ꯌꯥꯝꯅ ꯀꯟꯅ ꯍꯣꯠꯅꯔꯕꯁꯨ ꯃꯥꯏ ꯄꯥꯛꯄ ꯉꯝꯗ꯭ꯔꯤ ꯑꯃꯗꯤ ꯍꯧꯖꯤꯛ ꯆꯤꯡꯒꯤ ꯂꯝꯗ ꯄꯣꯄꯤ ꯄꯥꯝꯕꯤ ꯄꯥꯛꯇꯛꯅꯅ ꯊꯥꯕ ꯑꯁꯤꯅ ꯃꯅꯤꯄꯨꯔꯒꯤ ꯍꯧꯖꯤꯛ ꯂꯩꯔꯤꯕ ꯕꯖꯦꯠꯇꯒꯤ ꯄꯣꯄꯤ ꯄ꯭ꯂꯥꯟꯇꯦꯁꯟꯗꯒꯤ ꯂꯥꯛꯄ ꯕꯖꯦꯠꯅ ꯁꯔꯨꯛ ꯑꯍꯨꯝꯒꯤ ꯆꯥꯡꯗ ꯍꯦꯜꯂꯤ꯫ ꯃꯁꯤꯅ ꯇꯥꯛꯄꯗꯤ ꯄꯣꯄꯤ ꯄ꯭ꯂꯥꯟꯇꯦꯁꯟ ꯑꯁꯤ ꯃꯅꯤꯄꯨꯔꯗ ꯑꯗꯨꯛꯀꯤ ꯃꯇꯤꯛ ꯍꯦꯟꯒꯠꯂꯦ ꯍꯥꯏꯕ ꯇꯥꯛꯄꯅꯤ ꯍꯥꯏꯗꯨꯅ ꯃꯍꯥꯛꯅ ꯐꯣꯡꯗꯣꯛꯈꯤ꯫ 21ꯗ ꯃꯍꯥꯛꯁꯤ LTTEꯅ ꯁꯨꯁꯥꯏꯠ ꯕꯣꯝꯕꯔ ꯑꯃꯅ ꯑꯦꯁꯥꯁꯤꯅꯦꯠ ꯇꯧꯈꯤꯕꯅꯤ, ꯍꯥꯠꯈꯤꯕꯅꯤ꯫ ꯃꯗꯨꯗꯒꯤ ꯍꯧꯅ ꯚꯥꯔꯠꯀꯤ ꯃꯐꯝ ꯈꯨꯗꯤꯡꯃꯛꯇ, ꯗꯤꯄꯥꯔꯠꯃꯦꯟꯠ ꯈꯨꯗꯤꯡꯃꯛꯇ, ꯑꯗꯒꯤ ꯁ꯭ꯇꯦꯠ ꯈꯨꯗꯤꯡꯃꯛꯇ ꯁꯤꯒꯨꯝꯕ ꯅꯦꯁꯅꯦꯜ ꯑꯦꯟꯇꯤ ꯇꯦꯔꯣꯔꯤꯖꯝ ꯗꯦ ꯍꯥꯏꯗꯨꯅ ꯑꯩꯈꯣꯏ ꯄꯥꯡꯊꯣꯛꯇꯨꯅ ꯂꯥꯛꯄ꯫ ꯑꯁꯤꯒꯨꯝꯅ ꯑꯩꯈꯣꯏ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤꯁꯨ ꯅꯦꯁꯅꯦꯜ ꯑꯦꯟꯇꯤ ꯇꯦꯔꯣꯔꯤꯖꯝ ꯗꯦ ꯑꯁꯤ ꯄꯥꯡꯊꯣꯛꯆꯕꯅꯤ꯫ ꯃꯁꯤ ꯄꯥꯡꯊꯣꯛꯏꯕꯁꯤꯒꯤ ꯃꯔꯝꯗꯤ ꯑꯩꯈꯣꯏ ꯇꯦꯔꯔ ꯑꯦꯇꯦꯛ ꯃꯌꯥꯝꯁꯤꯡꯁꯦ ꯃꯁꯤ ꯑꯩꯈꯣꯏ ꯃꯤꯆꯝ ꯄ꯭ꯔꯖꯥꯅ ꯁꯤ ꯄꯥꯝꯗꯦ ꯑꯃꯁꯨꯡ ꯚꯥꯔꯠꯀꯤ ꯂꯩꯉꯥꯛꯅ ꯄꯥꯝꯗꯦ꯫ ꯑꯩꯈꯣꯏ ꯃꯇꯝ ꯄꯨꯝꯅꯃꯛꯇ ꯁꯥꯟꯇꯤ, ꯑꯗꯒꯤ ꯌꯥꯝꯅ ꯍꯥꯔꯃꯣꯅꯤꯌꯁ ꯑꯣꯏꯕ, ꯑꯗꯒꯤ ꯌꯥꯝꯅ ꯄꯤꯁꯐꯨꯜ ꯑꯣꯏꯕ ꯀꯣꯑꯦꯛꯖꯤꯁꯇꯦꯟꯁ ꯑꯦꯀ꯭ꯔꯣꯁ ꯗ ꯅꯦꯁꯟꯁ ꯑꯩꯈꯣꯏ ꯚꯥꯔꯠꯀꯤ ꯖꯥꯇꯤ ꯈꯨꯗꯤꯡꯃꯛꯅ ꯄꯥꯝꯃꯤ ꯍꯥꯏꯕꯒꯤ ꯑꯗꯨꯒꯨꯝꯕ ꯋꯥꯈꯜꯂꯣꯟꯗ ꯁꯤꯒꯨꯝꯕ ꯅꯦꯁꯅꯦꯜ ꯑꯦꯟꯇꯤ ꯇꯦꯔꯣꯔꯤꯖꯝ ꯗꯦ ꯑꯁꯤ ꯀꯣꯚꯤꯗ-19 ꯄꯦꯟꯗꯦꯃꯤꯛꯅ ꯃꯔꯝ ꯑꯣꯏꯔꯒ ꯃꯥꯂꯦꯝꯗ ꯑꯋꯥꯕꯒꯤ ꯆꯩꯊꯦꯡ ꯀꯣꯛꯇ꯭ꯔꯤꯉꯩ ꯑꯁꯤꯗ ꯂꯩꯕꯥꯛ ꯈꯔꯗ ꯑꯅꯧꯕ ꯃꯪꯀꯤ ꯄꯣꯛꯁ ꯍꯥꯏꯕ ꯚꯥꯏꯔꯁ ꯑꯁꯤꯅ ꯅꯥꯔꯕ ꯃꯤꯑꯣꯏ ꯂꯩꯔꯛꯄꯗꯒꯤ ꯌꯨꯅꯤꯌꯟ ꯍꯦꯜꯊ ꯃꯤꯅꯤꯁꯇꯔ ꯃꯟꯁꯨꯈ ꯃꯟꯗꯥꯚꯤꯌꯥꯅ National Centre for Disease Control ꯑꯃꯗꯤ ICMRꯗ ꯃꯍꯤꯛ ꯑꯁꯤꯒꯤ ꯃꯇꯥꯡꯗ ꯀꯨꯞꯅ ꯌꯦꯡꯁꯤꯟꯅꯕ ꯈꯪꯍꯟꯈ꯭ꯔꯦ ꯍꯥꯏꯔꯤ꯫ ꯂꯣꯏꯅꯅ ꯑꯦꯌꯔꯄꯣꯔꯠ ꯑꯃꯗꯤ ꯄꯣꯔꯠ ꯍꯦꯜꯊ ꯑꯣꯐꯤꯁꯔꯁꯤꯡꯗꯁꯨ ꯆꯦꯛꯁꯤꯟꯅ ꯂꯩꯅꯕ ꯍꯥꯏꯈ꯭ꯔꯦ꯫ ꯃꯪꯀꯤ ꯄꯣꯛꯁꯀꯤ ꯑꯅꯥꯕ ꯂꯩꯕ ꯂꯩꯕꯥꯛꯁꯤꯡꯗꯒꯤ ꯂꯥꯛꯄ ꯑꯅꯥꯕ ꯃꯤꯑꯣꯏꯁꯤꯡꯕꯨ ꯑꯥꯏꯁꯣꯂꯦꯠ ꯇꯧꯅꯕ ꯑꯃꯗꯤ ꯁꯦꯝꯄꯜ ꯂꯧꯗꯨꯅ ꯄꯨꯅꯦꯒꯤ ꯅꯦꯁꯅꯦꯜ ꯏꯟꯁꯇꯤꯇ꯭ꯌꯨꯠ ꯑꯣꯐ ꯚꯥꯏꯔꯣꯂꯣꯖꯤꯒꯤ BSL-4 ꯐꯦꯁꯤꯂꯤꯇꯤꯗ ꯊꯥꯅꯕꯁꯨ ꯍꯥꯏꯈꯤ꯫ UK, USA, Portugal, Spain ꯑꯃꯗꯤ ꯌꯨꯔꯞꯀꯤ ꯂꯩꯕꯥꯛ ꯈꯔꯗ ꯃꯪꯀꯤ ꯄꯣꯛꯁ ꯚꯥꯏꯔꯁ ꯑꯁꯤ ꯔꯤꯄꯣꯔꯠ ꯇꯧꯈ꯭ꯔꯕꯅꯤ꯫ ꯋꯥꯔꯜꯗ ꯍꯦꯜꯊ ꯑꯣꯔꯒꯅꯥꯏꯖꯦꯁꯟꯒꯤ ꯃꯇꯨꯡ ꯏꯟꯅ ꯂꯥꯏꯍꯧ, ꯐꯨꯔꯤ ꯊꯣꯛꯄ ꯑꯃꯗꯤ ꯂꯤꯝꯐ ꯅꯣꯗꯁꯤꯡ ꯄꯣꯝꯈꯠꯄ ꯑꯁꯤ ꯃꯪꯀꯤ ꯄꯣꯛꯁꯀꯤ ꯂꯥꯏꯑꯣꯡꯅꯤ, ꯂꯣꯏꯅꯅ ꯃꯍꯤꯛ ꯑꯁꯤꯅ ꯅꯥꯔꯕ ꯃꯤꯑꯣꯏ ꯑꯗꯨ ꯊꯥꯈꯥꯏꯗꯒꯤ ꯊꯥ 1 ꯐꯥꯎꯕ ꯂꯥꯏꯑꯣꯡꯁꯤꯡ ꯑꯁꯤꯅ ꯅꯥꯗꯨꯅ ꯂꯩꯒꯅꯤ ꯍꯥꯏꯔꯤ꯫ ꯃꯍꯤꯛ ꯑꯁꯤ ꯌꯥꯝꯅ ꯂꯥꯏꯅ ꯂꯧꯅꯒꯟꯕ ꯂꯥꯏꯅꯥ ꯑꯃ ꯑꯣꯏꯕꯇ ꯅꯠꯇꯅ ꯃꯤꯔꯣꯜꯂꯤ ꯃꯆꯥꯗ ꯐꯥꯎꯕ ꯃꯍꯤꯛ ꯑꯁꯤ ꯁꯟꯗꯣꯛꯏ ꯍꯥꯏꯔꯤ꯫ ꯀ꯭ꯔꯤꯄꯥ ꯁꯣꯁꯥꯏꯇꯤꯒꯤ ꯆꯍꯤ 25 ꯐꯥꯔꯛꯄꯒꯤ ꯁꯤꯜꯚꯔ ꯖꯨꯕꯤꯂꯤ ꯂꯨꯄꯥ ꯐꯨꯗꯣꯡꯕ ꯅꯨꯃꯤꯠ ꯂꯝꯐꯦꯜꯒꯤ ICMꯗ ꯉꯁꯤ ꯄꯥꯡꯊꯣꯛꯈ꯭ꯔꯦ꯫ ꯊꯧꯔꯝ ꯑꯗꯨꯒꯤ ꯁꯔꯨꯛ ꯑꯃ ꯑꯣꯏꯅ ꯂꯩꯈꯤꯗ꯭ꯔꯕ ꯀ꯭ꯔꯤꯄꯥꯒꯤ ꯍꯥꯟꯅ ꯊꯧ ꯄꯨꯕꯤꯔꯝꯕꯁꯤꯡꯒꯤ ꯃꯐꯝꯗ ꯃꯤꯅꯤꯠ 2 ꯂꯦꯞꯇꯨꯅ ꯅꯨꯡꯉꯥꯏꯇꯕꯁꯨ ꯐꯣꯡꯗꯣꯛꯈꯤ꯫ ꯊꯧꯔꯝ ꯑꯗꯨꯗ ꯗꯣꯛꯇꯔ ꯙꯅꯕꯤꯔ ꯂꯥꯏꯁ꯭ꯔꯝ, ꯁꯣꯁꯤꯌꯦꯜ ꯁꯥꯏꯟꯇꯤꯁ, R.K. ꯁꯣꯃꯔꯦꯟꯗ꯭ꯔꯣ, film artist, ICMꯒꯤ faculty member ꯈꯣꯏꯆꯨꯡ R. ꯑꯥꯏꯃꯣꯜ, ꯀ꯭ꯔꯤꯄꯥ ꯁꯣꯁꯥꯏꯇꯤꯒꯤ ꯄ꯭ꯔꯁꯤꯗꯦꯟꯠ ꯍꯤꯖꯝ ꯗꯤꯅꯦꯁ ꯑꯃꯗꯤ ꯃꯇꯝ ꯀꯌꯥ ꯅꯤꯁꯥꯗ ꯂꯥꯏꯆꯨꯔꯨꯔꯒ ꯉꯁꯤꯗꯤ ꯃꯤꯌꯥꯝ ꯃꯔꯛ ꯇꯤꯟꯕ ꯉꯝꯂꯕ ꯃꯤꯑꯣꯏ ꯀꯌꯥ ꯑꯃꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯁꯣꯁꯤꯌꯦꯜ ꯁꯥꯏꯟꯇꯤꯁ ꯗꯣꯛꯇꯔ ꯙꯅꯕꯤꯔ ꯂꯥꯏꯁ꯭ꯔꯝꯅ ꯍꯥꯏꯈꯤꯕꯗ, ꯃꯅꯤꯄꯨꯔ ꯏꯃꯥꯒꯤ ꯐꯤꯖꯤꯒꯤ ꯂꯟ ꯀꯌꯥꯅ ꯃꯔꯥꯏ ꯆꯥꯏꯊꯔꯛꯄ ꯃꯇꯝꯗ ꯃꯃꯥ ꯂꯩꯕꯥꯛ ꯅꯨꯡꯁꯤꯕ ꯑꯃ ꯑꯣꯏꯅ ꯇꯨꯝꯕ ꯌꯥꯗꯅ ꯍꯣꯠꯅꯖꯔꯛꯈꯤꯕ ꯀ꯭ꯔꯤꯄꯥꯅꯤ꯫ ꯃꯤꯌꯥꯝꯅ ꯏꯟꯊꯣꯛꯄꯤꯔꯕ, ꯁꯣꯛꯅ ꯁꯝꯅꯕ ꯍꯪꯒꯣꯏꯔꯕ, ꯅꯤꯁꯥꯗ ꯂꯥꯏꯆꯨꯗꯨꯅ ꯍꯤꯡꯕꯒꯤ ꯃꯍꯥꯎ ꯌꯥꯎꯗꯅ ꯃꯃꯤꯡꯇꯒꯤ ꯍꯤꯡꯂꯤꯕ ꯃꯤꯑꯣꯏ ꯀꯌꯥ ꯑꯃꯕꯨ ꯍꯥꯟꯅꯒꯤ ꯄꯨꯟꯁꯤ ꯃꯍꯤꯡꯗ ꯍꯟꯖꯤꯟꯅꯕ ꯍꯣꯠꯅꯔꯤꯕ ꯑꯣꯔꯒꯅꯥꯏꯖꯦꯁꯟ ꯑꯃꯅꯤ꯫ ꯑꯣꯔꯒꯅꯥꯏꯖꯦꯁꯟ ꯑꯃꯅ ꯍꯦꯟꯅ ꯋꯥꯡꯕ ꯊꯥꯛꯀꯤ ꯃꯤꯑꯣꯏꯁꯤꯡ, MLA, minister, ꯑꯣꯐꯤꯁꯔꯁꯤꯡꯒꯤ ꯃꯅꯥꯛ ꯅꯛꯅꯕ ꯍꯣꯠꯅꯔꯛꯂꯕ, ꯄꯩꯁꯥꯗꯤ ꯄꯥꯏꯒꯅꯤ, ꯐꯖꯕ ꯀꯥꯔꯁꯨ ꯊꯧꯔꯛꯀꯅꯤ, ꯌꯨꯝ ꯑꯋꯥꯡꯕꯗꯁꯨ ꯂꯩꯕ ꯉꯝꯒꯅꯤ, ꯑꯗꯨꯕꯨ ꯃꯥꯒꯤ ꯃꯆꯥꯁꯤꯡꯗꯤ ꯃꯤ ꯑꯣꯏꯒꯟꯗꯦ꯫ ꯌꯥꯔꯤꯕ ꯃꯈꯩ ꯑꯣꯔꯒꯅꯥꯏꯖꯦꯁꯟ ꯑꯃꯒꯤ ꯃꯇꯤꯛ ꯆꯥꯕ ꯂꯤꯗꯔ ꯍꯥꯏꯕꯁꯤ ꯃꯈꯥ ꯇꯥꯕꯁꯤ ꯐꯖꯅ ꯂꯣꯏꯅꯕ ꯍꯩꯕ ꯑꯗꯨꯅꯤ ꯍꯥꯏꯅ ꯐꯣꯡꯗꯣꯛꯈꯤ꯫ ꯌꯨꯝ ꯈꯨꯗꯤꯡꯁꯦ ꯏꯁꯤꯡꯗꯒꯤ ꯄꯔꯥꯗꯤ ꯑꯃꯠꯇ ꯇꯝꯗꯦ, ꯅꯨꯄꯤ ꯄꯨꯊꯣꯛꯏꯗꯨꯅꯁꯨ ꯈꯪꯗꯦ, ꯈꯨꯔꯨꯝꯃꯤꯕ ꯅꯨꯄꯥꯗꯨꯅꯁꯨ ꯈꯪꯗꯦ꯫ ꯑꯩꯈꯣꯏ ꯏꯁꯤꯡꯗꯒꯤ ꯄꯔꯥ ꯇꯝꯃꯤ ꯀꯩꯅꯣꯗ, ꯑꯣꯔꯒꯅꯥꯏꯖꯦꯁꯟ ꯑꯃꯒꯤ ꯈ꯭ꯋꯥꯏꯗꯒꯤ ꯃꯔꯨ ꯑꯣꯏꯅ ꯑꯩꯈꯣꯏ ꯊꯕꯛ ꯇꯧꯕ ꯍꯧꯔꯝꯗꯥꯏꯗ ꯅꯝꯕꯔ 1 ꯚꯦꯂꯨꯁꯀꯣ, ꯚꯦꯂꯨꯁꯁꯦ that is the guiding principles of the organization ꯑꯩꯈꯣꯏꯒꯤꯀꯣ꯫ ꯑꯅꯤꯁꯨꯕꯗ ꯑꯩꯈꯣꯏ ꯚꯤꯖꯟ ꯂꯩꯒꯅꯤ, ꯑꯍꯨꯝꯁꯨꯕꯗ ꯑꯩꯈꯣꯏꯒꯤ ꯒꯣꯜ ꯑꯦꯟ ꯑꯣꯕꯖꯦꯛꯇꯤꯚ ꯂꯩꯒꯅꯤ, ꯑꯗꯨꯒꯤꯗꯃꯛꯇ ꯁ꯭ꯇ꯭ꯔꯦꯇꯦꯖꯤꯛ ꯄ꯭ꯂꯥꯅꯤꯡ ꯂꯩꯅꯤ, ꯑꯗꯨꯒꯤꯗꯃꯛꯇ ꯑꯦꯛꯇꯤꯚꯤꯇꯤꯁ, ꯂꯥꯏꯟ ꯑꯣꯐ ꯑꯦꯛꯁꯟ ꯃꯌꯥꯝ ꯂꯩꯅꯤꯀꯣ꯫ ꯁꯤꯒꯤꯁꯦ ꯗꯦꯠ ꯏꯁ ꯀꯝꯄ꯭ꯂꯤꯇꯦꯗ, ꯉꯁꯥꯏꯒꯤ ꯏꯁꯤꯡꯒ ꯎꯒꯗ ꯂꯣꯏ ꯌꯥꯎꯗꯣꯏꯅꯤꯀꯣ꯫ ꯑꯩꯅ ꯊꯝꯖꯅꯤꯡꯉꯤꯗꯤ ꯏꯁꯤꯡꯅ ꯍꯥꯏꯔꯤꯁꯦ, ꯑꯩꯈꯣꯏꯅ ꯏꯁꯤꯡ ꯈꯨꯔꯝꯃꯤꯁꯦꯀꯣ, ꯄ꯭ꯔꯤꯊꯤꯕꯤꯗ ꯏꯁꯤꯡ ꯈꯨꯔꯝꯕ ꯃꯤ ꯄꯪꯂꯩ ꯂꯩꯄꯣꯟꯇꯦ, ꯁꯥꯎꯠ ꯏꯁ ꯑꯦꯁꯤꯌꯥ ꯈꯛꯇꯅꯤ꯫ ꯑꯗ ꯏꯁꯤꯡꯗꯨꯒꯤ ꯃꯔꯝ ꯈꯪꯕ ꯄ꯭ꯔꯤꯊꯤꯕꯤꯒꯤ ꯂꯝ ꯃꯌꯥꯝꯗꯨꯅꯦꯕ ꯉꯁꯤ ꯆꯥꯎꯈ꯭ꯔꯤꯁꯦ꯫ ꯁꯩꯁꯛꯄ ꯁꯨꯔꯦꯟꯗ ꯃꯤꯌꯥꯝꯅ ꯃꯇꯦꯡ ꯄꯥꯡꯕ ꯂꯦꯞꯇ꯭ꯔꯤ꯫ ꯃꯍꯥꯛꯀꯤ ꯄꯣꯛꯅꯐꯝꯁꯨ ꯑꯣꯏꯔꯤꯕ ꯋꯥꯡꯖꯤꯡ ꯌꯨꯊ ꯐꯨꯠꯕꯣꯜ ꯀ꯭ꯂꯕ, WYFCꯅ ꯁꯦꯜ ꯑꯣꯏꯅ ꯂꯨꯄꯥ 3,75,870 ꯁꯨꯔꯦꯟꯒꯤ ꯂꯣꯏꯅꯕꯤꯗ ꯉꯁꯤ ꯈꯨꯠꯁꯤꯟꯅꯈ꯭ꯔꯦ꯫ ꯉꯁꯤ ꯀ꯭ꯂꯕ ꯑꯁꯤꯒꯤ ꯊꯧꯃꯤꯁꯤꯡꯅ ꯔꯤꯝꯁ ꯍꯣꯁꯄꯤꯇꯥꯜꯗ ꯁꯦꯟꯐꯝ ꯑꯁꯤ ꯈꯨꯠꯁꯤꯟꯅꯈꯤꯕꯒ ꯂꯣꯏꯅꯅ ꯀ꯭ꯂꯕ ꯑꯁꯤꯒꯤ ꯖꯣꯏꯟꯠ ꯁꯦꯀ꯭ꯔꯦꯇꯔꯤ ꯃꯣꯏꯔꯥꯡꯊꯦꯝ ꯅꯦꯜꯁꯟꯅ ꯐꯣꯡꯗꯣꯛꯈꯤꯕꯗ, ꯇꯦꯜꯂꯕ ꯃꯇꯝ ꯈꯔ ꯑꯁꯤꯗ ꯀ꯭ꯂꯕ ꯑꯁꯤꯅ ꯅꯥꯗꯨꯅ ꯂꯩꯔꯤꯕ ꯁꯛꯅꯥꯏꯔꯕ ꯌꯨꯝꯅꯥꯝ ꯁꯨꯔꯦꯟꯒꯤ ꯂꯥꯌꯦꯡꯕꯗ ꯃꯇꯦꯡ ꯈꯔꯗꯪ ꯑꯣꯏꯅꯕꯒꯤꯗꯃꯛ ꯐꯟꯗ ꯗ꯭ꯔꯥꯏꯚ ꯑꯃ ꯑꯣꯟꯂꯥꯏꯟꯗ ꯂꯥꯏꯚ ꯊꯥꯗꯨꯅ ꯃꯇꯦꯡ ꯅꯤꯖꯈꯤ꯫ ꯌꯨꯝꯊꯣꯡ ꯈꯨꯗꯤꯡꯗ ꯆꯪꯗꯨꯅ ꯃꯇꯦꯡ ꯅꯤꯖꯔꯨꯕꯗ ꯃꯤꯌꯥꯝꯅ ꯑꯆꯧꯕ ꯇꯦꯡꯕꯥꯡ ꯄꯤꯕꯤꯔꯛꯈꯤ꯫ ꯄꯨꯛꯆꯦꯜ ꯆꯥꯎꯔꯕ ꯃꯤꯑꯣꯏ ꯀꯌꯥꯅ ꯌꯨꯝꯗ ꯊꯤꯜꯂꯛꯄ ꯐꯥꯎꯕ ꯌꯥꯎꯈꯤ꯫ ꯃꯁꯤꯃꯛꯅ ꯇꯦꯜꯂꯕ ꯃꯇꯝ ꯑꯁꯤꯗ ꯀ꯭ꯂꯕ ꯑꯁꯤꯅ ꯑꯁꯨꯛ ꯌꯥꯝꯈ꯭ꯔꯕ ꯁꯦꯟꯐꯝ ꯑꯃ ꯁꯥꯒꯠꯄ ꯉꯝꯖꯕꯅꯤ ꯑꯃꯗꯤ ꯃꯤꯌꯥꯝꯒꯤ ꯇꯧꯕꯤꯃꯜ ꯑꯋꯥꯡꯕ ꯊꯥꯛꯇ ꯏꯀꯥꯏ ꯈꯨꯝꯅꯖꯩ ꯍꯥꯏꯅ ꯐꯣꯡꯗꯣꯛꯈꯤ꯫ ꯑꯩꯈꯣꯏ ꯃꯇꯨꯡꯗ ꯃꯇꯦꯡ ꯁꯨꯔꯦꯟꯒꯤꯅ ꯍꯦꯛ ꯗꯥ ꯁꯨꯔꯦꯟꯒꯤ ꯑꯅꯥꯕꯗ ꯃꯇꯦꯡ ꯄꯥꯡꯕꯤꯔꯛꯈ꯭ꯔꯕ, ꯑꯩꯈꯣꯏꯅ ꯂꯩꯀꯥꯏ ꯂꯩꯀꯥꯏꯗ ꯆꯪꯖꯔꯨꯕ ꯃꯇꯝꯗ, ꯂꯩꯀꯥꯏ ꯂꯩꯀꯥꯏꯒꯤ ꯌꯨꯝꯊꯣꯡ ꯈꯨꯗꯤꯡꯒꯤ ꯆꯪꯖꯔꯨꯕ ꯃꯇꯝꯗ ꯑꯩꯈꯣꯏꯗ ꯆꯥꯎꯔꯕ ꯃꯇꯦꯡ ꯇꯧꯕꯤꯔꯛꯈꯤꯕꯁꯤꯡ ꯑꯃꯗꯤ ꯃꯅꯤꯄꯨꯔꯒꯤ ꯖꯒꯥ ꯖꯒꯥꯗ ꯂꯩꯕꯤꯔꯤꯕꯁꯤꯡ ꯑꯃꯗꯤ ꯃꯅꯤꯄꯨꯔꯒꯤ ꯃꯄꯥꯟꯗ ꯂꯩꯕꯤꯔꯤꯕ ꯖꯤꯄꯦꯒꯤ ꯈꯨꯠꯊꯥꯡꯗ ꯑꯩꯈꯣꯏꯗ ꯃꯇꯦꯡ ꯇꯧꯕꯤꯔꯛꯈꯤꯕ ꯈꯨꯗꯤꯡꯃꯛꯄꯨ ꯑꯩꯈꯣꯏꯅ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯌꯥꯝꯅ ꯋꯥꯠꯂꯕꯅꯤ ꯍꯥꯏꯇꯥꯔꯦ, ꯃꯣꯏꯅ ꯄꯥꯡꯕꯤꯔꯛꯏꯕ ꯃꯇꯦꯡꯁꯤꯒ ꯍꯥꯏꯔꯒꯗꯤ꯫ ꯑꯗꯨꯛꯀꯤ ꯃꯇꯤꯛ ꯑꯩꯈꯣꯏꯗ ꯅꯨꯡꯉꯥꯏꯖꯕ, ꯀꯩꯁꯨꯗꯤ ꯈꯪꯖꯗꯕ ꯑꯩꯈꯣꯏꯅ ꯇꯧꯔꯒ ꯁꯨꯝ ꯇꯧꯀꯥꯟꯁꯤꯗ ꯑꯩꯈꯣꯏꯒꯤ ꯌꯥꯝꯕ ꯁꯦꯟꯐꯝ ꯑꯃ ꯍꯥꯏꯇꯥꯔꯦ, ꯂꯨꯄꯥ ꯑꯩꯈꯣꯏꯒꯤ 3,75,870ꯁꯦ ꯁꯨꯃꯥꯏꯅ ꯑꯩꯈꯣꯏꯗ ꯃꯇꯦꯡ ꯇꯧꯕꯤꯔꯛꯈꯤꯕꯁꯤꯡꯕꯨ ꯑꯩꯈꯣꯏꯅ ꯍꯥꯏꯅꯤꯡꯉꯥꯏ ꯂꯩꯇꯅ ꯀ꯭ꯂꯕꯀꯤ ꯃꯥꯏꯀꯩꯗꯒꯤ ꯑꯃꯗꯤ ꯑꯩꯈꯣꯏꯒꯤ ꯚꯣꯂꯨꯟꯇꯤꯌꯥꯔꯁꯤꯡꯒꯤ ꯃꯥꯏꯀꯩꯗꯒꯤ ꯍꯟꯅ ꯍꯟꯅ ꯊꯥꯒꯠ ꯄ꯭ꯔꯣꯇꯦꯛꯁꯟ ꯑꯦꯟ ꯄ꯭ꯔꯤꯖꯔꯚꯦꯁꯟ ꯀꯃꯤꯇꯤ, ꯃꯅꯤꯄꯨꯔ, PPCMꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯃꯅꯤꯄꯨꯔꯗ ꯄꯔꯤꯡ ꯅꯥꯏꯅ ꯆꯠꯊꯔꯛꯄ ꯄꯣꯠ ꯃꯃꯜ ꯍꯦꯟꯅ ꯌꯣꯟꯕ, ꯗꯨꯀꯥꯟꯁꯤꯡ ꯀꯥꯡꯂꯣꯟ ꯆꯨꯝꯅ ꯐꯝꯕ꯭ꯔꯥ, ꯋꯦꯠ ꯁꯨꯅ ꯂꯩꯔꯤꯕꯔꯥ, ꯄꯣꯠ ꯂꯩꯔꯤꯕꯁꯤꯡꯗ ꯄꯤꯕꯒꯤꯗꯃꯛ ꯄ꯭ꯔꯥꯏꯁ ꯂꯤꯁ ꯊꯦꯠꯄ꯭ꯔꯥ ꯍꯥꯏꯕꯅꯆꯤꯡꯕ ꯃꯅꯤꯄꯨꯔꯗ ꯂꯩꯔꯤꯕ ꯀꯩꯊꯦꯜꯁꯤꯡꯗ ꯒꯚꯔꯟꯃꯦꯟꯠꯅ ꯄꯤꯕ ꯒꯥꯏꯗꯂꯥꯏꯟꯁꯤꯡꯕꯨ ꯍꯧꯖꯤꯛ ꯍꯧꯖꯤꯛ ꯏꯁꯤꯡ ꯏꯆꯥꯎ ꯑꯋꯥꯕ ꯅꯪꯂꯤꯕ ꯃꯇꯝ ꯑꯁꯤꯗ ꯗꯨꯀꯥꯟ ꯐꯝꯂꯤꯕ ꯗꯨꯀꯥꯟꯗꯥꯔꯁꯤꯡ ꯑꯃꯗꯤ ꯑꯆꯧ ꯑꯆꯧꯕ ꯀꯔꯕꯥꯔ ꯇꯧꯔꯤꯕꯁꯤꯡꯅ ꯈꯨꯗꯣꯡꯆꯥꯕ ꯂꯧꯗꯨꯅ ꯃꯃꯜ ꯍꯦꯟꯅ ꯌꯣꯟꯕꯤꯒꯅꯨ ꯍꯥꯏꯅ PPCMꯅ ꯊꯥꯗꯣꯔꯛꯄ ꯆꯦꯔꯣꯜ ꯑꯁꯤꯅ ꯄꯜꯂꯤ꯫ ꯍꯟꯗꯛ ꯅꯣꯡ ꯂꯦꯞꯇꯅ ꯆꯨꯕꯅ ꯃꯔꯝ ꯑꯣꯏꯗꯨꯅ ꯆꯤꯡ ꯅꯤꯡꯈꯥꯏꯗꯨꯅ ꯃꯅꯤꯄꯨꯔꯒꯤ ꯃꯔꯨꯑꯣꯏꯕ ꯂꯥꯏꯐꯂꯥꯏꯟ ꯂꯝꯕꯦꯜ ꯀꯌꯥ ꯐꯥꯎꯅꯗꯨꯅ ꯅꯣꯡꯃꯒꯤ ꯆꯪꯗ꯭ꯔꯕ ꯌꯥꯗ꯭ꯔꯕ ꯄꯣꯠ ꯆꯩꯁꯤꯡ ꯄꯨꯁꯤꯜꯂꯛꯄ ꯂꯦꯞꯄꯗꯨꯅ ꯍꯥꯟꯅ ꯂꯩꯔꯤꯕ ꯄꯣꯠ ꯆꯩꯁꯤꯡ ꯃꯗꯨꯒꯤ ꯈꯨꯗꯣꯡꯆꯥꯕ ꯂꯧꯗꯨꯅ ꯀꯔꯕꯥꯔ ꯇꯧꯔꯤꯕꯁꯤꯡꯅ ꯃꯃꯜ ꯍꯦꯟꯅ ꯌꯣꯜꯂꯤ꯫ ꯃꯃꯜ ꯍꯦꯟꯅ ꯌꯣꯟꯕꯗꯁꯨ ꯅꯠꯇꯅ ꯑꯦꯛꯁꯄꯥꯏꯔꯤ ꯑꯣꯏꯕ ꯄꯣꯠ ꯆꯩ ꯐꯥꯎꯕ ꯌꯣꯜꯂꯕ꯭ꯔꯥ ꯍꯥꯏꯕꯒꯤ ꯆꯤꯡꯅꯕ ꯂꯩꯔꯦ꯫ ꯃꯁꯤꯅ ꯏꯔꯝꯗꯝ ꯃꯅꯤꯄꯨꯔ ꯑꯁꯤꯗ ꯍꯤꯡꯃꯤꯟꯅꯔꯤꯕꯁꯤꯡꯕꯨ ꯃꯁꯥꯗ ꯂꯥꯏꯅꯥ ꯀꯌꯥ ꯂꯩꯗꯨꯅ ꯍꯤꯡꯕꯒꯤ ꯂꯝꯕꯦꯜ ꯇꯦꯟꯁꯤꯜꯂꯛꯂꯤ꯫ ꯃꯁꯤꯒꯨꯝꯕ ꯀꯌꯥ ꯑꯁꯤ ꯑꯩꯈꯣꯏ ꯈꯨꯗꯤꯡꯃꯛꯅ ꯈꯪꯃꯤꯟꯅꯕ ꯑꯃ ꯆꯪꯏ꯫ ꯂꯣꯏꯅꯅ ꯍꯧꯖꯤꯛ ꯄꯥꯜꯂꯤꯕ ꯂꯩꯉꯥꯛꯅꯁꯨ ꯃꯁꯤꯒꯨꯝꯕ ꯀꯌꯥꯁꯤꯡ ꯑꯁꯤꯕꯨ ꯌꯦꯡꯁꯤꯟꯕꯤꯗꯨꯅ ꯀꯔꯕꯥꯔ ꯇꯧꯔꯤꯕꯁꯤꯡꯅ ꯇꯧꯅꯤꯡꯕ ꯇꯧꯗꯨꯅ ꯂꯩꯔꯤꯕꯁꯤꯡ ꯑꯁꯤꯕꯨ ꯂꯣꯒꯤ ꯑꯣꯏꯕ ꯃꯇꯤꯛ ꯆꯥꯕ ꯄꯅꯤꯁꯃꯦꯟꯠ ꯄꯤꯕꯤꯗꯨꯅ ꯃꯅꯤꯄꯨꯔꯗ ꯂꯣ ꯂꯩ ꯍꯥꯏꯕꯁꯤ ꯆꯞ ꯆꯥꯅ ꯎꯠꯄꯤꯌꯨ ꯍꯥꯏꯅ PPCMꯅ ꯐꯣꯡꯗꯣꯔꯛꯂꯤ꯫ ꯂꯣꯏꯅꯅ PPCMꯅ ꯀꯩꯊꯦꯜꯁꯤꯡꯗ ꯌꯦꯡꯁꯤꯟ ꯈꯣꯡꯆꯠ ꯆꯪꯁꯤꯜꯂꯒꯅꯤ꯫ ꯃꯁꯤꯗ ꯂꯩꯃꯤꯟꯅꯔꯤꯕ ꯃꯤꯄꯨꯝ ꯈꯨꯗꯤꯡꯃꯛ ꯑꯃꯗꯤ ꯃꯔꯤ ꯂꯩꯅꯕꯁꯤꯡꯅꯁꯨ ꯃꯇꯦꯡ ꯄꯥꯡꯕꯤꯌꯨ ꯍꯥꯏꯖꯔꯤ꯫ ꯄꯥꯎꯒꯤ ꯃꯔꯛꯇ ꯑꯇꯦꯟꯕ ꯕ꯭ꯔꯦꯛ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯃꯈꯥ ꯇꯥꯕ ꯄꯥꯎ ꯄꯤꯖꯔꯤ꯫ ꯃꯅꯤꯄꯨꯔꯗ ꯃꯤꯑꯣꯏ ꯑꯃꯠꯇ ꯅꯧꯅ ꯀꯣꯚꯤꯗ-19 ꯄꯣꯖꯤꯇꯤꯚ ꯑꯣꯏꯈꯤꯗ꯭ꯔꯦ꯫ ꯂꯥꯏꯅꯥ ꯑꯁꯤꯅ ꯃꯔꯝ ꯑꯣꯏꯗꯨꯅ ꯃꯤꯑꯣꯏ ꯑꯃꯠꯇ ꯁꯤꯈꯤꯗ꯭ꯔꯦ꯫ ꯍꯧꯈꯤꯕ ꯄꯨꯡ 24 ꯑꯁꯤꯗ ꯁꯦꯝꯄꯜ ꯄꯨꯟꯅ 134 ꯇꯦꯁ ꯇꯧꯕꯗ ꯅꯦꯒꯦꯇꯤꯚ ꯂꯣꯏꯅ ꯑꯣꯏꯈꯤꯕꯅꯤ꯫ ꯍꯧꯖꯤꯛ ꯁ꯭ꯇꯦꯠ ꯑꯁꯤꯒꯤ ꯀꯣꯚꯤꯗ-19 ꯀꯦꯁ ꯃꯁꯤꯡ ꯑꯁꯤ 1,37,230 ꯌꯧꯔꯦ꯫ ꯂꯣꯏꯅꯅ ꯁꯤꯈꯤꯕ ꯃꯁꯤꯡꯅ 2,120 ꯁꯨꯔꯦ ꯍꯥꯏꯅ ꯀꯣꯚꯤꯗ-19 ꯀꯃꯟ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯐꯣꯡꯗꯣꯛꯂꯤ꯫ Committee on Protection and Preservation of the Historical Right of Koubru and Thangjing Hill Ranges, CPPKTꯅ ꯉꯁꯤ ꯊꯥꯗꯣꯔꯛꯄ ꯆꯦꯔꯣꯜ ꯑꯃꯒꯤ ꯃꯇꯨꯡ ꯏꯟꯅ, ꯍꯧꯈꯤꯕ ꯃꯦꯒꯤ ꯇꯥꯡ 5ꯗ ꯀꯨꯀꯤ ꯁ꯭ꯇꯨꯗꯦꯟꯠ ꯑꯣꯔꯒꯅꯥꯏꯖꯦꯁꯟ ꯍꯦꯡꯂꯦꯞꯅ ꯇꯝꯄꯥꯛꯀꯤ ꯃꯤꯑꯣꯏ ꯑꯃꯠꯇ ꯊꯥꯡꯖꯤꯡ ꯆꯤꯡꯗ ꯆꯪꯕ ꯌꯥꯔꯣꯏ ꯍꯥꯏꯅ ꯊꯝꯈꯤꯕ ꯋꯥꯐꯝ ꯑꯗꯨ CPPKTꯅ ꯃꯦꯒꯤ ꯇꯥꯡ 20 ꯐꯥꯎꯕꯒꯤ ꯃꯅꯨꯡꯗ ꯍꯟꯗꯣꯛꯎ ꯍꯥꯏꯅ ꯊꯝꯈꯤꯕ ꯂꯩꯔꯕꯁꯨ, ꯃꯗꯨꯒꯤ ꯑꯣꯟꯅ ꯇꯩꯅꯕꯗ ꯊꯥꯡꯖꯤꯡ ꯆꯤꯡ ꯑꯁꯤ ꯊꯦꯟꯃꯥꯡ ꯍꯥꯎꯀꯤꯞꯀꯤ ꯂꯝꯅꯤ ꯍꯥꯏꯗꯨꯅ ꯃꯈꯣꯏꯒꯤ ꯋꯥꯔꯦꯞ ꯍꯟꯗꯣꯛꯇꯕꯗꯒꯤ ꯉꯁꯤꯗꯒꯤ ꯃꯈꯣꯏꯒꯤ ꯋꯥꯔꯦꯞꯇꯨ ꯍꯟꯗꯣꯛꯇ꯭ꯔꯤꯕ ꯐꯥꯎꯕ ꯍꯦꯡꯂꯦꯞ ꯑꯦꯔꯤꯌꯥꯒꯤ ꯀꯨꯀꯤꯁꯤꯡ ꯇꯝꯄꯥꯛ ꯂꯝꯗ ꯀꯨꯝꯕꯗ ꯑꯊꯤꯡꯕ ꯊꯝꯂꯦ ꯍꯥꯏꯅ CPPKTꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯆꯪꯁꯤꯜꯂꯤꯕ ꯏꯍꯧ ꯑꯁꯤꯗ ꯄ꯭ꯔꯖꯥ ꯃꯤꯌꯥꯝꯅ ꯁꯧꯒꯠꯄꯤꯕ ꯑꯣꯏꯅ ꯄꯤꯔꯤꯕ Google Pay number 6300690252 ꯅꯠꯇ꯭ꯔꯒꯅ 8794889180 ꯑꯃꯗꯤ 8119866870 ꯑꯁꯤꯗ ꯑꯉꯝ ꯑꯉꯝꯕ ꯃꯇꯦꯡ ꯄꯥꯡꯕꯤꯅꯕꯁꯨ CPPKTꯒꯤ ꯃꯥꯏꯀꯩꯗꯒꯤ ꯑꯄꯤꯜ ꯇꯧꯔꯛꯂꯤ꯫ Manipur State Council Communist Party of India, CPIꯅ ꯉꯁꯤ ꯊꯥꯗꯣꯔꯛꯄ ꯆꯦꯔꯣꯜ ꯑꯃꯒꯤ ꯃꯇꯨꯡ ꯏꯟꯅ, ꯌꯨꯔꯦꯝꯕꯝ ꯈꯨꯜꯗ ꯇꯣꯇꯤ ꯏꯁꯤꯡꯒꯤ ꯈꯨꯗꯣꯡꯆꯥꯕ ꯐꯪꯍꯜꯂꯨ ꯍꯥꯏꯅ ꯐꯣꯡꯗꯣꯔꯛꯂꯤ꯫ ꯆꯦꯔꯣꯜ ꯑꯁꯤꯒꯤ ꯃꯇꯨꯡ ꯏꯟꯅ, ꯉꯔꯥꯡ ꯄꯥꯡꯊꯣꯛꯈꯤꯕ CPI ꯌꯨꯔꯦꯝꯕꯝ ꯕ꯭ꯔꯥꯟꯆ ꯀꯟꯐꯔꯦꯟꯁꯇ ꯂꯩꯕꯥꯛꯀꯤ ꯁꯤꯆꯨꯋꯦꯁꯟꯒꯤ ꯃꯔꯝꯗ ꯈꯟꯅ ꯅꯩꯅꯈꯤ ꯑꯃꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤ ꯆꯥꯛꯁꯪ 100ꯒꯤ ꯏꯃꯨꯡꯗ 70 ꯊꯛꯅꯕ ꯏꯁꯤꯡ ꯄꯤꯈ꯭ꯔꯦ ꯍꯥꯏꯅ ꯃꯈꯥꯎ ꯄꯣꯡꯅ ꯂꯥꯎꯔꯝꯕ ꯑꯗꯨ ꯌꯨꯔꯦꯝꯕꯝ ꯈꯨꯜꯗꯗꯤ ꯉꯁꯤ ꯐꯥꯎꯕ ꯏꯁꯤꯡ ꯐꯪꯗ꯭ꯔꯤ ꯑꯃꯗꯤ ꯃꯐꯝ 13ꯗꯗꯤ ꯊꯛꯅꯕ ꯏꯁꯤꯡ ꯐꯥꯎꯕ ꯏꯁꯤꯡꯒꯤ ꯕꯣꯇꯜ ꯂꯩꯗꯨꯅ ꯁꯤꯖꯤꯟꯅꯔꯤ꯫ ꯑꯗꯨꯅ ꯒꯣꯚꯔꯟꯃꯦꯟꯠꯅ ꯑꯊꯨꯕ ꯃꯇꯝꯗ ꯏꯁꯤꯡ ꯐꯪꯍꯟꯅꯕ ꯊꯕꯛ ꯄꯥꯏꯈꯠꯅꯕ ꯇꯛꯁꯤꯟꯈ꯭ꯔꯦ꯫ ꯆꯦꯔꯣꯜ ꯑꯁꯤꯅ ꯃꯈꯥ ꯇꯥꯔꯗꯨꯅ ꯉꯔꯥꯡ ꯐꯝꯈꯤꯕ ꯃꯤꯐꯝ ꯑꯗꯨꯗ ꯃꯊꯪ ꯆꯍꯤꯒꯤ ꯊꯕꯛ ꯊꯧꯔꯝ ꯄꯥꯏꯈꯠꯅꯕ ꯃꯤꯑꯣꯏ ꯃꯥꯄꯜꯅ ꯁꯥꯕ ꯕ꯭ꯔꯥꯟꯆ ꯀꯃꯤꯇꯤ ꯑꯃ ꯁꯦꯝꯈ꯭ꯔꯦ ꯑꯃꯗꯤ ꯀꯣꯝꯔꯦꯗ ꯄꯥꯉꯝꯕꯝ ꯑꯃꯨꯆꯧꯕꯨ ꯌꯦꯠꯅꯕ ꯂꯩꯇꯅ ꯕ꯭ꯔꯥꯟꯆ ꯁꯦꯀ꯭ꯔꯦꯇꯔꯤ ꯈꯜꯂꯦ ꯍꯥꯏꯅꯁꯨ ꯆꯦꯔꯣꯜ ꯑꯁꯤꯅ ꯄꯜꯂꯤ꯫ ꯃꯟꯇ꯭ꯔꯤꯄꯨꯈ꯭ꯔꯤꯗ ꯂꯩꯕ ꯑꯁꯥꯝ ꯔꯥꯏꯐꯜꯁ ꯄꯕ꯭ꯂꯤꯛ ꯁ꯭ꯀꯨꯜꯅ ꯁꯤꯟꯗꯨꯅ ꯉꯁꯤ NECꯅ ꯁ꯭ꯄꯣꯟꯁꯔ ꯇꯧꯕ ꯕꯤꯂꯣ ꯄꯣꯚꯔꯇꯤ ꯂꯥꯏꯟꯗ ꯂꯩꯕ ꯃꯍꯩꯔꯣꯏꯁꯤꯡꯕꯨ ꯁ꯭ꯀꯨꯜ ꯌꯨꯅꯤꯐꯣꯔꯝ ꯁꯦꯠ ꯑꯍꯨꯝ, ꯂꯥꯏꯔꯤꯛ ꯑꯃꯗꯤ ꯁ꯭ꯇꯦꯁꯅꯔꯤ ꯑꯥꯏꯇꯦꯝꯅꯆꯤꯡꯕꯁꯤꯡ ꯌꯦꯟꯊꯣꯛꯈ꯭ꯔꯦ꯫ ARWWAꯒꯤ ꯔꯤꯖꯅꯦꯜ ꯄ꯭ꯔꯁꯤꯗꯦꯟꯠ ꯄ꯭ꯔꯒꯥꯇꯤ ꯁꯔꯥꯋꯠꯅ NECꯅ ꯁ꯭ꯄꯣꯟꯁꯔ ꯇꯧꯕ BPLꯒꯤ ꯃꯍꯩꯔꯣꯏ 24ꯗ ꯄꯣꯠꯂꯝꯁꯤꯡ ꯑꯗꯨ ꯌꯦꯟꯊꯣꯛꯈꯤ꯫ ꯉꯁꯤꯒꯤ ꯊꯧꯔꯝ ꯑꯗꯨꯗ ꯕ꯭ꯔꯤꯒꯥꯗꯤꯌꯔ ꯁꯨꯁꯤꯝ ꯕꯤꯁ꯭ꯋꯥꯁ, ꯀꯔꯅꯦꯜ ꯇꯨꯁꯥꯔ ꯗꯥꯁꯃꯥꯅꯥ, ꯗꯣꯛꯇꯔ ꯑꯜꯀꯥ ꯖꯦꯟ ꯑꯃꯗꯤ ꯁ꯭ꯀꯨꯜ ꯃꯦꯅꯦꯖꯃꯦꯟꯠ ꯀꯃꯤꯇꯤꯁꯤꯡꯁꯨ ꯁꯔꯨꯛ ꯌꯥꯈꯤ꯫ ꯇꯨꯡꯗ ARWWAꯒꯤ ꯔꯤꯖꯅꯦꯜ ꯄ꯭ꯔꯁꯤꯗꯦꯟꯠ ꯄ꯭ꯔꯒꯥꯇꯤ ꯁꯔꯥꯋꯠꯅ ꯃꯍꯩꯔꯣꯏꯁꯤꯡꯒ ꯋꯥꯔꯤ ꯋꯥꯇꯥꯏ ꯁꯥꯗꯨꯅ ꯂꯥꯏꯔꯤꯛꯇ ꯊꯋꯥꯏ ꯌꯥꯎꯅꯕ ꯑꯃꯗꯤ ꯐ꯭ꯌꯨꯆꯔꯒꯤꯗꯃꯛ ꯌꯥꯏꯐ ꯃꯪꯒꯣꯜꯁꯨ ꯄꯤꯈꯤ꯫ ꯑꯃꯗꯤ ARPSꯀꯤ ꯐꯦꯀꯜꯇꯤꯁꯤꯡꯒ ꯋꯥꯔꯤ ꯋꯥꯇꯥꯏ ꯁꯥꯗꯨꯅ ꯑꯐꯕ ꯑꯦꯗꯨꯀꯦꯁꯟ ꯑꯃ ꯄꯤꯕ ꯉꯝꯅꯕꯒꯤꯗꯃꯛ ꯊꯥꯒꯠꯄꯁꯨ ꯐꯣꯡꯗꯣꯛꯈꯤ꯫ ꯍꯥꯏ ꯀꯣꯔꯠ ꯑꯣꯐ ꯃꯅꯤꯄꯨꯔꯒꯤ ꯖꯁꯇꯤꯁ ꯑꯍꯟꯊꯦꯝ ꯕꯤꯃꯣꯜꯅ ꯊꯥ ꯑꯁꯤꯒꯤ ꯇꯥꯡ 18ꯗ ꯊꯥꯗꯣꯛꯈꯤꯕ ꯀꯣꯔꯠꯀꯤ ꯑꯣꯔꯗꯔ ꯑꯃꯒꯤ ꯃꯇꯨꯡ ꯏꯟꯅ ꯑꯣꯜ ꯃꯅꯤꯄꯨꯔ ꯕꯥꯔ ꯑꯦꯁꯣꯁꯤꯌꯦꯁꯟ, ꯑꯝꯕꯥꯒꯤ ꯃꯤꯈꯜ ꯊꯥ ꯑꯁꯤꯒꯤ ꯇꯥꯡ 28ꯗ ꯄꯥꯡꯊꯣꯛꯂꯒꯅꯤ ꯍꯥꯏꯅ ꯂꯨꯞ ꯑꯁꯤꯒꯤ ꯖꯣꯏꯟꯠ ꯁꯦꯀ꯭ꯔꯦꯇꯔꯤꯅ ꯊꯣꯛꯄ ꯑꯣꯔꯗꯔ ꯑꯃꯅ ꯍꯥꯏꯔꯤ꯫ ꯃꯤꯈꯜ ꯑꯁꯤꯒꯤ ꯃꯇꯥꯡꯗ ꯍꯥꯟꯅꯒꯤ ꯄ꯭ꯔꯁꯤꯗꯦꯟꯠ ꯃꯥꯏꯕꯝ ꯅꯤꯂꯆꯟꯗ꯭ꯔ ꯑꯝꯕꯥꯒꯤ ꯑꯅꯧꯕ ꯃꯤꯈꯜꯗ ꯄ꯭ꯔꯁꯤꯗꯦꯟꯠꯀꯤ ꯀꯦꯟꯗꯤꯗꯦꯠ ꯑꯣꯏꯅꯕ ꯊꯧꯔꯥꯡ ꯇꯧꯔꯝꯕ ꯑꯗꯨ ꯍꯥꯏ ꯀꯣꯔꯠꯅ ꯊꯥ ꯑꯁꯤꯒꯤ ꯇꯥꯡ 18ꯗ ꯀꯛꯊꯠꯄꯒꯤ ꯑꯣꯔꯗꯔ ꯊꯣꯛꯈꯤꯕꯅꯤ꯫ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯑꯃꯁꯨꯡ ꯅꯦꯁꯅꯦꯜ ꯍꯥꯏꯋꯦ 2 ꯏꯝꯐꯥꯜ ꯃꯣꯔꯦ ꯂꯝꯕꯤ ꯑꯅꯤꯗ ꯇꯣꯉꯥꯟ ꯇꯣꯉꯥꯟꯕ ꯑꯥꯏꯟꯅ ꯌꯥꯗꯕ ꯗ꯭ꯔꯒ ꯑꯃꯗꯤ ꯄꯣꯠꯂꯝꯁꯤꯡ ꯄꯨꯊꯣꯛ ꯄꯨꯁꯤꯟ ꯇꯧꯔꯤꯕ ꯑꯃꯗꯤ ꯗ꯭ꯔꯒꯁꯤꯡ ꯁꯨꯡꯕꯗ ꯁꯤꯖꯤꯟꯅꯕ ꯔꯣ ꯃꯦꯇꯔꯤꯌꯦꯜꯁꯤꯡ ꯄꯨꯊꯣꯛ ꯄꯨꯁꯤꯟ ꯆꯦꯛ ꯇꯧꯗꯨꯅ ꯑꯊꯤꯡꯕ ꯄꯤꯕꯒꯤ ꯊꯕꯛ ꯏꯟꯁꯄꯦꯛꯇꯔ ꯖꯦꯅꯔꯦꯜ ꯑꯣꯐ ꯄꯨꯂꯤꯁ ꯑꯣꯏꯅ ꯂꯩꯔꯤꯕ ꯅꯤꯇꯤꯁ ꯀꯨꯃꯥꯔ ꯎꯖ꯭ꯋꯥꯂꯥꯒꯤ ꯃꯈꯥꯗ ꯑꯦꯁꯥꯏꯟ ꯇꯧꯈ꯭ꯔꯦ꯫ ꯁ꯭ꯇꯦꯠ ꯂꯩꯉꯥꯛꯀꯤ ꯁ꯭ꯄꯦꯁꯦꯜ ꯁꯦꯀ꯭ꯔꯦꯇꯔꯤ H ꯒ꯭ꯌꯥꯟ ꯄ꯭ꯔꯀꯥꯁꯅ ꯊꯣꯛꯈꯤꯕ ꯑꯣꯔꯗꯔ ꯑꯃꯒꯤ ꯃꯇꯨꯡ ꯏꯟꯅ, IGP ꯑꯁꯤꯒꯤ ꯃꯤꯠꯌꯦꯡ ꯃꯈꯥꯗ ꯑꯥꯏꯟ ꯀꯥꯏꯅ ꯗ꯭ꯔꯒ ꯑꯃꯗꯤ ꯗ꯭ꯔꯒꯀꯤ ꯄꯣꯠꯂꯝꯁꯤꯡ ꯄꯨꯊꯣꯛ ꯄꯨꯁꯤꯟ ꯇꯧꯔꯤꯕꯁꯤꯡ ꯁ꯭ꯇꯦꯠ ꯄꯨꯂꯤꯁꯀ ꯈꯨꯠꯁꯝꯅꯗꯨꯅ ꯁꯦꯀ꯭ꯌꯨꯔꯤꯇꯤ ꯄꯔꯁꯅꯦꯜꯁꯤꯡꯅ ꯃꯤꯀꯨꯞ ꯅꯥꯍꯨꯝꯁꯤꯡꯅ ꯆꯦꯛ ꯇꯧꯗꯨꯅ ꯐꯥꯒꯠꯂꯒꯅꯤ ꯍꯥꯏꯔꯤ꯫ ꯏꯝꯐꯥꯜ ꯖꯤꯔꯤꯕꯥꯝ ꯂꯝꯕꯤꯗ ꯁꯦꯀ꯭ꯌꯨꯔꯤꯇꯤ ꯑꯦꯔꯦꯟꯖꯃꯦꯟꯠꯀꯤ ꯊꯕꯛ ꯊꯧꯔꯝꯁꯤꯡꯁꯨ IGP ꯑꯁꯤꯗ ꯁꯤꯟꯅꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄꯥꯎ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫